ꯇꯥꯍꯟꯖꯒꯗꯧꯔꯤꯕ ꯐꯨꯡꯒꯥꯋꯥꯔꯤꯁꯤ ꯐꯣꯛ ꯇꯦꯜ ꯑꯣꯐ ꯕꯤꯍꯥꯔ ꯍꯥꯏꯔꯤꯕ ꯂꯥꯏꯔꯤꯛꯇꯨꯗꯒꯤ ꯂꯧꯊꯣꯛꯆꯔꯒ ꯏꯃꯥꯂꯣꯟꯗ ꯍꯟꯗꯣꯛꯆꯕꯅꯤ. ꯁꯣꯏꯈꯤꯕ ꯂꯥꯟꯈꯤꯕ ꯌꯥꯎꯔꯒꯁꯨ ꯇꯥꯕꯤꯔꯤꯕ ꯈ꯭ꯋꯥꯏ ꯈꯤꯕꯤꯛꯅ ꯉꯥꯛꯄꯤꯒꯅꯤ. ꯋꯥꯔꯤ ꯍꯟꯗꯣꯛꯄꯤꯔꯛꯄ ꯁꯨꯔꯖ ꯑꯊꯣꯛꯄꯝ. ꯊꯥꯏꯅ ꯃꯃꯥꯡꯉꯩꯗ ꯕꯤꯍꯥꯔꯒꯤ ꯎꯇꯝꯄꯨꯔ ꯍꯥꯏꯕ ꯈꯨꯡꯒꯪ ꯑꯃ ꯂꯩꯔꯝꯃꯤ. ꯍꯥꯏꯔꯤꯕ ꯈꯨꯡꯒꯪꯁꯤꯗ ꯔꯥꯃꯣ ꯑꯃꯁꯨꯡ ꯁꯥꯟꯇꯤ ꯀꯧꯕ ꯃꯇꯩ ꯃꯅꯥꯎ ꯑꯃꯈꯛ ꯅꯨꯡꯉꯥꯏꯅ ꯂꯩꯖꯔꯝꯃꯤ. ꯈꯨꯡꯒꯪꯁꯤꯒꯤ ꯃꯤꯑꯣꯏꯁꯤꯡꯁꯤ ꯂꯧꯎ ꯁꯤꯡꯎꯕꯅ ꯍꯤꯡꯅꯕꯒꯤ ꯁꯤꯟꯊꯥ ꯑꯣꯏꯖꯔꯝꯃꯤ. ꯔꯥꯃꯣ ꯃꯇꯝ ꯑꯌꯥꯝꯕꯗ ꯂꯧꯕꯨꯛꯇ ꯊꯕꯛ ꯁꯨꯏ. ꯑꯗꯨꯒ ꯃꯍꯥꯛꯀꯤ ꯅꯨꯄꯤ ꯁꯥꯟꯇꯤꯅ ꯌꯨꯝꯒꯤ ꯊꯕꯛ ꯏꯪꯈꯥꯡ ꯁꯨ ꯅꯣꯝꯂꯒ ꯏꯪꯅ ꯆꯤꯛꯅ ꯃꯁꯥ ꯅꯥꯟꯕ ꯌꯨꯝꯕꯥꯜ ꯑꯣꯏꯔꯝꯃꯤ. ꯅꯣꯡꯃꯒꯤ ꯅꯨꯃꯤꯗꯥꯡ ꯋꯥꯏꯔꯝ ꯑꯃꯗ ꯔꯥꯃꯣꯅ ꯂꯧꯕꯨꯛꯇꯒꯤ ꯊꯕꯛ ꯁꯨꯕ ꯂꯣꯏꯔꯒ ꯃꯌꯨꯝ ꯌꯧꯔꯛꯄ ꯃꯇꯝꯗ ꯁꯥꯟꯇꯤꯗꯨ ꯊꯣꯡꯅꯥꯎ ꯃꯌꯥꯗ ꯐꯝꯂꯒ ꯀꯞꯂꯒ ꯂꯩꯔꯝꯃꯤ. ꯃꯍꯥꯛꯀꯤ ꯅꯨꯄꯤꯒꯤ ꯃꯇꯧꯗ ꯔꯥꯃꯣ ꯌꯥꯝꯅ ꯄꯥꯈꯠꯅ ꯍꯥꯏꯔꯝꯃꯤ. "ꯁꯥꯟꯇꯤ, ꯀꯩꯗꯧꯔꯦ ꯀꯞꯂꯕꯗꯤ? ꯅꯁꯥ ꯅꯨꯡꯉꯥꯏꯇ꯭ꯔꯕꯣ?" ꯁꯥꯟꯇꯤꯅ ꯈꯨꯝꯃꯤ, "ꯀꯔꯤꯁꯨ ꯇꯧꯗꯦ." ꯑꯗꯨꯕꯨ ꯃꯍꯥꯛ ꯃꯄꯤꯗꯤ ꯑꯗꯨꯃꯛ ꯇꯥꯔꯝꯃꯤ. ꯃꯍꯥꯛꯀꯤ ꯅꯨꯄꯤꯒꯤ ꯃꯇꯧꯗ ꯔꯥꯃꯣ ꯆꯤꯡꯅꯕꯗꯒꯤ ꯑꯃꯨꯛꯁꯨ ꯍꯪꯉꯤ, "ꯁꯦ ꯍꯥꯏꯌꯨ, ꯅꯍꯥꯛꯄꯨ ꯌꯥꯝꯅ ꯋꯥꯔꯕ꯭ꯔꯣ? ꯅꯍꯥꯛꯀꯤ ꯅꯨꯡꯉꯥꯏꯇꯕꯗꯣ ꯑꯩꯉꯣꯟꯗ ꯍꯥꯏꯌꯨ." ꯁꯥꯟꯇꯤ ꯇꯞꯅ ꯈꯨꯝꯂꯛꯈꯤ, "ꯑꯩ ꯉꯁꯤꯁꯦ ꯂꯩꯀꯥꯏꯒꯤ ꯒꯨꯍꯥꯗ ꯏꯁꯤꯡ ꯁꯣꯛꯄ ꯆꯠꯂꯨꯕꯅꯤ. ꯑꯗꯨꯕꯨ ꯑꯩ ꯂꯥꯛꯄ ꯎꯕ ꯃꯇꯝꯗ ꯂꯩꯀꯥꯏꯒꯤ ꯃꯧꯁꯤꯡꯅ ꯑꯩꯕꯨ ꯎꯔꯒ ꯅꯣꯛꯂꯛꯈꯤ." ꯔꯥꯃꯣꯟ ꯑꯃꯨꯛ ꯍꯥꯏꯔꯝꯃꯤ, "ꯃꯈꯣꯏꯗꯤ ꯀꯔꯤꯒꯤ ꯅꯣꯛꯂꯤꯕ? ꯑꯩꯈꯣꯏ ꯑꯅꯤꯁꯦ ꯌꯨꯝ ꯄꯥꯟꯕ ꯆꯍꯤ 5 ꯐꯥꯖꯤꯜꯂꯛꯂꯕꯅꯤ. ꯑꯗꯨꯕꯨ ꯑꯩꯈꯣꯏ ꯑꯅꯤꯒꯤ ꯃꯤꯠꯇ ꯏꯆꯥ ꯑꯃ ꯐꯥꯎꯕ ꯎꯖꯗ꯭ꯔꯤ. ꯃꯁꯤꯒꯤ ꯃꯔꯝꯅ ꯑꯩꯅ ꯏꯁꯤꯡ ꯁꯣꯛꯂꯒ ꯌꯨꯝꯗ ꯍꯜꯂꯛꯄꯗ ꯃꯈꯣꯏꯅ ꯑꯩꯒꯤ ꯇꯨꯡꯗ ꯍꯥꯏꯅꯍꯧꯔꯤꯕꯅꯤ. ꯁꯥꯟꯇꯤ ꯍꯥꯏꯕ ꯅꯨꯄꯤꯁꯦ ꯍꯧꯖꯤꯛ ꯐꯥꯎ ꯃꯆꯥ ꯌꯥꯎꯗꯦ. ꯔꯥꯃꯣꯁꯦ ꯄꯥꯝꯃꯣꯏ, ꯁꯨꯕ ꯅꯣꯝꯕ ꯀꯟꯕ ꯅꯨꯄꯥꯅꯤ. ꯑꯩꯈꯣꯏ ꯃꯌꯥꯝꯅ ꯅꯨꯄꯤ ꯑꯃ ꯊꯤꯕꯤꯔꯁꯤꯔꯥ ꯍꯥꯏꯅ ꯍꯧꯅ ꯅꯣꯛꯑꯒ ꯍꯥꯏꯅꯍꯧꯏ." ꯑꯩ ꯏꯀꯥꯏꯕꯅ ꯃꯥꯏꯁꯦ ꯉꯥꯡꯂꯒ ꯌꯨꯝꯗ ꯌꯧꯔꯛꯈꯤꯕꯅꯤ. ꯃꯍꯥꯛꯀꯤ ꯅꯨꯄꯤꯒꯤ ꯃꯇꯧꯗ ꯔꯥꯃꯣꯅ ꯊꯦꯝꯖꯤꯜꯂꯒ ꯍꯥꯏꯔꯝꯃꯤ, "ꯁꯥꯟꯇꯤ, ꯋꯥꯒꯅꯨ. ꯏꯁꯣꯔꯗ ꯊꯥꯖꯕ ꯊꯝꯁꯤ. ꯀꯔꯤꯃꯇ ꯈꯜꯂꯨꯅꯨꯁꯦ. ꯂꯩꯀꯥꯏꯒꯤ ꯅꯨꯄꯤꯁꯤꯡꯁꯤꯁꯨ ꯃꯆꯤꯟꯗꯤ ꯊꯤꯈ꯭ꯔ ꯄꯣꯠꯅꯤ, ꯃꯊꯧꯗꯤ ꯂꯩꯇꯅ." ꯑꯁꯨꯝꯅ ꯃꯇꯩ ꯃꯅꯥꯎꯗꯨ ꯆꯥꯛ ꯏꯁꯤꯡ ꯊꯣꯡꯂꯒ ꯆꯥꯃꯤꯟꯅꯔꯝꯃꯤ. ꯑꯗꯨꯒ ꯅꯨꯃꯤꯠꯇꯨ ꯑꯗꯨꯝ ꯍꯧꯈꯤ. ꯃꯊꯪꯒꯤ ꯅꯨꯃꯤꯠꯅꯤ. ꯔꯥꯃꯣ ꯂꯧꯕꯨꯛꯇ ꯍꯥꯟꯅꯒꯨꯝꯅ ꯆꯠꯈꯤ. ꯁꯥꯟꯇꯤꯅ ꯃꯊ꯭ꯋꯥꯏ ꯅꯨꯡꯉꯥꯏꯇꯅ ꯇꯨꯃꯤꯟꯅ ꯐꯝꯂꯒ ꯂꯩꯔꯤꯉꯩ ꯃꯇꯝꯗ ꯑꯍꯜ ꯑꯣꯏꯔꯕꯤ ꯆꯥꯛꯅꯤꯕꯤ ꯅꯨꯄꯤ ꯑꯃꯈꯛ ꯂꯥꯛꯂꯝꯃꯤ. ꯑꯗꯨꯒ ꯍꯥꯏꯔꯛꯈꯤ, "ꯌꯨꯝꯁꯤꯕꯨ ꯀꯅꯥ ꯀꯅꯥ ꯂꯩꯕꯒꯦ? ꯀꯔꯤꯒꯨꯝꯕ ꯆꯥꯕ ꯌꯥꯕ ꯈꯖꯤꯛꯇꯪ ꯄꯤꯅꯕꯤꯌꯨꯕ. ꯏꯁꯥꯁꯦ ꯂꯥꯝꯕꯅ ꯁꯤꯒꯗꯧꯔꯦ." ꯑꯍꯜꯗꯨꯅ ꯑꯅꯤꯔꯛ ꯑꯍꯨꯝꯂꯛ ꯀꯧꯔꯛꯄꯗꯨꯗ ꯁꯥꯟꯇꯤ ꯎꯪꯂꯒ ꯐꯝꯂꯝꯕꯗꯒꯤ ꯐꯨꯛ ꯍꯧꯒꯠꯂꯤ. ꯑꯗꯨꯒ ꯃꯍꯥꯛꯀꯤ ꯆꯥꯛ ꯁꯔꯨꯛꯇꯨ ꯄꯨꯊꯣꯔꯛꯂꯒ ꯑꯃꯨꯛ ꯃꯄꯥꯜꯗ ꯊꯣꯔꯛꯂꯝꯃꯤ. "ꯏꯃꯥ, ꯁꯦ ꯉꯁꯤꯒꯤꯗꯤ ꯂꯩꯖꯕ ꯈꯔꯁꯦ ꯆꯥꯕꯤꯔꯣ. ꯈꯔ ꯉꯟꯅ ꯂꯥꯛꯄꯤꯔꯝꯂꯕꯗꯤ ꯏꯃꯥꯒꯤꯁꯨ ꯌꯥꯎꯅ ꯄꯨꯟꯅ ꯊꯣꯡꯂꯝꯕ ꯌꯥꯕꯅꯤ." ꯑꯍꯜꯗꯨ ꯍꯔꯥꯎꯅ ꯆꯥꯛꯇꯨ ꯂꯣꯏꯅꯃꯛ ꯆꯥꯊꯣꯛꯂꯝꯃꯤ. ꯑꯗꯨꯒ ꯍꯥꯏꯔꯛꯈꯤ, "ꯑꯣꯟꯊꯣꯛꯅꯁꯨ ꯍꯥꯎꯈ꯭ꯔꯦꯗ ꯏꯆꯥꯒꯤ ꯃꯊꯦꯜꯁꯦ. ꯏꯆꯥꯅꯨꯄꯤ, ꯂꯥꯏꯕꯛ ꯐꯕꯤ ꯑꯣꯏꯌꯨ." ꯑꯗꯨꯕꯨ ꯁꯥꯟꯇꯤꯗꯤ ꯂꯥꯏꯕꯛ ꯐꯕꯤ ꯑꯣꯏꯌꯨ ꯍꯥꯏꯔꯨꯕꯗꯨꯗ ꯃꯄꯤ ꯇꯥꯅ ꯀꯞꯄ ꯍꯧꯔꯛꯈꯤ. "ꯏꯆꯥ ꯏꯕꯦꯝꯃ, ꯀꯔꯤ ꯇꯧꯔꯦ? ꯑꯩꯅ ꯅꯍꯥꯛꯀꯤ ꯆꯥꯛ ꯁꯔꯨꯛ ꯂꯣꯏꯅꯃꯛ ꯆꯥꯊꯣꯛꯄꯤꯔꯕ꯭ꯔꯣ?" "ꯏꯃꯥ, ꯑꯗꯨꯒꯤ ꯅꯠꯇꯦ. ꯑꯩꯒꯤ ꯄꯨꯟꯁꯤꯁꯦ ꯂꯥꯏꯕꯛ ꯐꯕꯤ ꯅꯠꯇꯦ. ꯃꯤꯒꯤ ꯃꯤꯅꯣꯛ ꯃꯩꯁꯥꯂꯛꯇ ꯍꯤꯡꯂꯤꯕꯅꯤ." ꯍꯅꯨꯕꯤꯗꯨꯅ ꯑꯃꯨꯛ ꯅꯨꯡꯁꯤꯅ ꯍꯥꯏꯔꯝꯃꯤ, "ꯍꯥꯏꯌꯨ, ꯏꯃꯥꯗ ꯍꯥꯏꯌꯨ. ꯅꯍꯥꯛꯀꯤ ꯀꯔꯤ ꯅꯅꯤꯡ ꯊꯨꯡꯗꯕ ꯂꯩꯔꯕꯒꯦ?" "ꯏꯃꯥ, ꯅꯆꯥꯁꯦ ꯌꯨꯝ ꯄꯥꯟꯕꯗꯤ ꯀꯨꯏꯖꯔꯦ. ꯏꯃꯤꯠꯇ ꯏꯆꯥ ꯌꯥꯎꯗꯕꯅ ꯌꯨꯝꯗꯒꯤ ꯃꯄꯥꯜ ꯊꯣꯛꯄꯗ ꯏꯁꯨꯡ ꯏꯃꯥꯟꯅꯕꯤ ꯀꯌꯥꯒꯤ ꯂꯛꯅꯐꯝ ꯑꯣꯏꯔꯦ." ꯑꯁꯨꯝꯅ ꯍꯥꯏꯔꯒ ꯀꯞꯂꯝꯃꯤ. ꯍꯅꯨꯕꯤꯗꯨꯅ ꯑꯃꯨꯛ ꯃꯈꯥ ꯇꯥꯔꯝꯃꯤ, "ꯑꯣ, ꯑꯗꯨꯒꯤ ꯑꯣꯏꯔꯦ ꯅꯍꯥꯛꯅ ꯀꯞꯂꯤꯕꯗꯣ. ꯐꯔꯦ ꯐꯔꯦ, ꯏꯃꯥ ꯋꯥ ꯍꯥꯏꯒꯦ. ꯈꯨꯡꯒꯪꯁꯤꯒꯤ ꯃꯈꯥ ꯄꯥꯡꯅ ꯆꯠꯂꯒ ꯒꯪꯒꯥ ꯇꯨꯔꯦꯜꯒꯤ ꯇꯣꯔꯕꯥꯟꯗ ꯁꯥꯗꯨ ꯕꯕꯥ ꯑꯃꯈꯛ ꯂꯥꯏ ꯅꯤꯡꯂꯒ ꯂꯩꯕꯅꯤ. ꯃꯍꯥꯛꯀꯤ ꯃꯅꯥꯛꯇ ꯆꯠꯂꯨ. ꯃꯈꯣꯡ ꯁꯣꯛꯅ ꯈꯨꯔꯨꯝꯖꯧ. ꯅꯍꯥꯛꯀꯤ ꯑꯄꯥꯝꯕꯗꯣ ꯅꯤꯖꯧ. ꯁꯣꯏꯗꯅꯃꯛ ꯑꯋꯥꯕꯗꯣ ꯀꯣꯛꯀꯅꯤ." ꯑꯁꯨꯝꯅ ꯍꯥꯏꯔꯝꯂꯒ ꯍꯅꯨꯕꯤꯗꯨ ꯑꯗꯨꯃꯛ ꯆꯠꯈ꯭ꯔꯦ. ꯅꯨꯃꯤꯠꯇꯨꯒꯤ ꯅꯨꯃꯤꯗꯥꯡꯗ ꯔꯥꯃꯣꯅ ꯃꯌꯨꯝ ꯌꯧꯔꯛꯄ ꯃꯇꯝꯗꯗꯤ ꯉꯁꯥꯏꯒꯤ ꯑꯍꯜ ꯅꯨꯄꯤꯗꯨꯅ ꯍꯥꯏꯔꯝꯕ ꯈꯨꯗꯤꯡꯃꯛ
loinamak santina tamlammi. Asumna mathangi numitta matai manawdo Ganga Turel Torbanda sadhuna lairiba mafamduda laklammi. Sadhubu uzabada makoi anina makhong sokna kurumlammi. Aduga dhup thaumai tharaga Ramona amuk hairammi. Sadhu Baba, nasahagi awabase amukta kokhanbiyu. Santigi awabase ay yengba ngamdre. Sadhuna khummi. Isasa nakhoigi apamba kari leibage aingonda hairo. Ramona hairammi. Babaji, Santi aikhoini se yum palakpa sahi phanayamnadi yamle. Adum oidunasu aikhoigi imitta isa uzadabana punsi se nungai pham khangdre. Makhoigi wa khanglawada Sadhu Babadu mamit ushilli dhyan tauba haukhre. Ngai hakti wa machet amata hairakte aduga amuk tapna hairakhi. Sasa taro lakadoriba ingelgi thanil numit ki ahingda aina piriba sangom se ibema nahakna thakadabani. Adubune sangom si thaktingaida yumgi sumangda Purnima thaj mahakpu pukning sengna nakhoi anina kurumu. Hariba sangom se kanagumba ahingba jiba amatagi mami tahanba yade. Seksinna thamjilu. Masigi matungda Sadhu Bababu kurumjarami matai manaw animag haraungna mayumda laklammi. Numit kayani haukraba matungda ingengi Purnimagi ahingdu yoraklammi. Ramo amasung Santi mapukningdu irang langi. Purnimagi thajasu thorak ledo. Makhoi ani haikat laikat tamlaga pukning sangna kurummi. Sadhu Baba na pirakpa sangomdu upu manungdagi lauthokle aduga saksangda thanammi. Makhoi ani na thajamabu kurumlingay matamda ahoba makuldagi asauba lin amakhak saksangduda changlaklammi. Aduga sangom yawba patradu hek urubada yamna haraungna sangomdu tangkhai phawbadi thaktuklammi. Aduga lindo adumak chatkre. Lai khurumba loiragadi matai manaw animak changlaklammi. Santina mapukningda Sadhu Bababu ningsinglaga sangomdu thaklammi. Masigi matungda matamgi khonglai matung inna Santigi pibuknungda mitam lakhi. Thabum khara leiragadi Santi masa ningol phajakhrabi ama phangjarami. Hariba angangsi asukki matik masak matau phajai. Kususu thajagumna ngaurok ngawi. Mapabung ibungona masanupibu Sandani haina nungsina thonbirami. Masaningol phangjabagi harau tayambo oina khungangi marup mapangsing kauraga saklen amakhak chaminarami. Sandani gi phajabo ubaduda laikai wathi ngangbi mausing maya kumlammi. Makhoi masel hainei asuk phajabi nipi masasidi punsidabu ukhidri. Laireibaki lai chanurasi mangaire. Santiga Ramogasi dharmadi leibajatniko asumna hainei. Sahi kharagi matungda Sandani masak phajabana leibak sinba thungna sandokre. Sandani bu nungsidaba pamdaba pakhang amatta leitre. Lambi lamkhangda Sandani warina pik thankre. Mahaki phajabagi paudu leibak tugi ningthaugi masanupa Komol nasu tarami. Masigi matung nongmagi numit amada Sandani khungangi mela amada mataroi singalonya na koiba laklammi. Hariba numit asida Komol ga Sandani ga matahek sanarubadagi mitsanarami. Makhoi ani amana amabu unavada thamoigi mihul sapsana phaunarami. Komol na Sandani gi manakta sanglaga amuk hairami. Malemda khwaidagi phajaba amalai haibase ai ngasidi thajare. Nongma adongi yumda koithok charakke sakhelabi. Masi haramlaga Komol sagol thauraga konung yongna chatki. Sandani ikaibana mahak mamaidu ngangsang ngangi. Komol na chatkiba maikaidu yenglaga leihowi. Mataroi mayamnadi makhoi anigi mataudu uhauramde. Hairiba tanjasida lel jagoi sahanba sapera amakhak makhoi gi manakta mahaki jantradu hauna khonglaga ningthiba talda mahaki lubaktagi asauba lin kayamarumdu jagoi sahallammi. Akoibada leiriba angang nubi kayamarum kausilaga saperadu ikoi koina khubak khuraga yengnarami. Adum oidunasu saperagi jantragi khonjal tarubadagi Sandani du makok ngaurakhi. Mamit tandan pairaga leibakta phamtharami.
ꯃꯇꯥꯔꯣꯏꯁꯤꯡꯅ ꯆꯥꯟꯗꯅꯤ ꯀꯩꯅꯣꯝ ꯇꯧꯈ꯭ꯔꯦ ꯍꯥꯏꯅ ꯆꯦꯟꯁꯤꯟꯅꯔꯝꯃꯤ꯫ ꯑꯗꯨꯒ ꯆꯥꯟꯗꯅꯤꯕꯨ ꯍꯨꯒꯠꯄꯤꯔꯒ ꯃꯌꯨꯝꯗ ꯄꯨꯔꯛꯂꯝꯃꯤ꯫ ꯑꯁꯨꯝꯅ ꯅꯣꯡꯃ ꯅꯤꯅꯤꯗꯤ ꯆꯥꯟꯗꯅꯤꯗꯨ ꯃꯁꯥ ꯉꯝꯗꯅ ꯐꯃꯨꯡꯗ ꯑꯗꯨꯃꯛ ꯇꯨꯝꯂꯒ ꯂꯩꯔꯝꯃꯤ꯫ ꯅꯣꯡꯃꯒꯤ ꯑꯍꯤꯡ ꯑꯃꯗ ꯃꯄꯥ ꯃꯃꯥ ꯇꯨꯝꯂꯤꯉꯩ ꯃꯇꯝꯗ ꯆꯥꯟꯗꯅꯤ ꯃꯇꯣꯝꯇ ꯍꯧꯒꯠꯂꯝꯃꯤ ꯑꯗꯨꯒ ꯃꯍꯥꯛ ꯆꯥꯛꯁꯪꯗ ꯆꯪꯂꯝꯃꯤ꯫ ꯃꯃꯥꯅ ꯑꯌꯨꯛꯇ ꯆꯥ ꯂꯣꯟꯅꯕ ꯊꯝꯂꯤꯕ ꯁꯪꯒꯣꯝꯗꯨ ꯍꯦꯛ ꯎꯔꯨꯕ ꯃꯇꯝꯗ ꯃꯃꯤꯠ ꯃꯅꯥ ꯏꯔꯪ ꯂꯪꯈꯠꯈ꯭ꯔꯦ꯫ ꯃꯁꯥ ꯄꯨꯝꯕ ꯍꯨꯃꯥꯡ ꯀꯥꯡꯂꯛꯈꯤ꯫ ꯁꯪꯒꯣꯝꯗꯨ ꯆꯦꯟꯁꯤꯜꯂꯒ ꯃꯍꯥꯛ ꯊꯛꯂꯝꯃꯤ꯫ ꯉꯥꯏꯍꯥꯛꯀꯤ ꯃꯅꯨꯡꯗ ꯃꯍꯥꯛ ꯑꯆꯧꯕ ꯂꯤꯟ ꯑꯃꯈꯛ ꯑꯣꯟꯊꯣꯛꯈ꯭ꯔꯦ꯫ ꯑꯗꯨꯒ ꯍꯔꯥꯎꯅ ꯖꯒꯣꯏ ꯁꯥꯕ ꯍꯧꯔꯛꯈꯤ꯫ ꯃꯍꯥꯛꯅ ꯖꯒꯣꯏ ꯁꯥꯕꯗ ꯏꯃꯨꯡꯒꯤ ꯀꯣꯜ ꯂꯤꯛ ꯈꯔ ꯁꯣꯏꯕꯗꯒꯤ ꯑꯣꯟꯊꯔꯛꯂꯝꯃꯤ꯫ ꯍꯥꯏꯔꯤꯕ ꯃꯈꯣꯜ ꯑꯗꯨꯅ ꯁꯥꯟꯇꯤ ꯃꯤꯠꯀꯞ ꯊꯣꯔꯛꯂꯝꯃꯤ꯫ ꯆꯥꯟꯗꯅꯤꯕꯨ ꯍꯟꯖꯤꯟ ꯍꯟꯖꯤꯟ ꯀꯧꯔꯛꯂꯝꯃꯤ꯫ ꯃꯃꯥꯒꯤ ꯈꯣꯟꯖꯦꯜ ꯇꯥꯕꯗ ꯆꯥꯟꯗꯅꯤ ꯂꯤꯟꯗꯒꯤ ꯑꯃꯨꯛ ꯇꯥꯏꯕꯪ ꯃꯤ ꯑꯣꯜꯂꯛꯈꯤ꯫ ꯃꯇꯝꯁꯤꯗ ꯃꯃꯥꯗꯨ ꯆꯪꯂꯛꯂꯝꯃꯤ ꯑꯗꯨꯒ ꯍꯥꯏꯔꯛꯈꯤ, "ꯏꯃꯥꯒꯤ ꯏꯕꯦꯝꯃ, ꯅꯍꯥꯛꯄꯨ ꯅꯁꯥ ꯈꯔ ꯅꯨꯡꯉꯥꯏꯔꯕ꯭ꯔꯣ? ꯀꯔꯤ ꯇꯧꯔꯤꯕꯅꯣ ꯑꯍꯤꯡꯁꯤꯗ?" ꯆꯥꯟꯗꯅꯤ ꯈꯨꯝꯂꯛꯂꯝꯃꯤ, "ꯏꯃꯥ, ꯀꯔꯤꯁꯨ ꯇꯧꯗꯤꯌꯦ. ꯆꯥꯛ ꯂꯥꯝꯕꯗꯒꯤ ꯁꯪꯒꯣꯝ ꯊꯛꯂꯨꯕꯅꯤ." ꯍꯧꯈꯤꯕ ꯃꯦꯂꯥꯗ ꯁꯄꯦꯔꯥꯒꯤ ꯖꯟꯇ꯭ꯔꯒꯤ ꯈꯣꯟꯖꯦꯜ ꯇꯥꯔꯨꯕꯗꯒꯤ ꯆꯥꯟꯗꯅꯤꯒꯤ ꯃꯑꯣꯡ ꯃꯇꯧꯁꯤ ꯑꯁꯨꯛꯀꯤ ꯃꯇꯤꯛ ꯍꯣꯡꯂꯛꯂꯝꯃꯤ꯫ ꯃꯍꯧꯁꯥꯒꯨꯝ ꯃꯇꯥꯔꯣꯏꯁꯤꯡꯒ ꯄꯨꯟꯈꯤꯗ꯭ꯔꯦ꯫ ꯃꯌꯨꯝꯗ ꯇꯨꯄꯛ ꯇꯨꯄꯛ ꯆꯤꯟꯇꯥꯒꯤ ꯄꯣꯠꯂꯨꯝ ꯄꯨꯔꯒ ꯂꯩꯔꯝꯃꯤ꯫ ꯅꯣꯡꯃꯒꯤ ꯅꯨꯡꯊꯤꯜ ꯑꯃꯗ ꯃꯄꯥ ꯃꯃꯥ ꯊꯕꯛ ꯆꯠꯈ꯭ꯔꯤꯉꯩ ꯃꯇꯝꯗ ꯆꯥꯟꯗꯅꯤ ꯃꯇꯣꯝꯇ ꯂꯩꯍꯧꯔꯝꯃꯤ꯫ ꯍꯥꯏꯔꯤꯕ ꯇꯟꯖꯥꯁꯤꯗ ꯌꯨꯝꯊꯪꯅꯕꯒꯤ ꯁꯟꯁꯤꯡꯅ ꯈꯣꯡꯕꯒꯤ ꯃꯈꯣꯜ ꯇꯥꯔꯛꯄꯗ ꯃꯇꯣꯝꯇ ꯈꯜꯂꯝꯃꯤ, "ꯉꯁꯤꯗꯤ ꯈꯨꯔꯥ ꯀꯟꯍꯩꯌꯥꯒꯤ ꯁꯪꯒꯣꯝꯗꯣ ꯆꯠꯂꯒ ꯁꯪꯒꯣꯝ ꯁꯨꯝꯕ꯭ꯔꯥ ꯌꯦꯡꯂꯨꯒꯦ. ꯑꯩ ꯏꯁꯥꯁꯦ ꯁꯪꯒꯣꯝ ꯊꯛꯇ꯭ꯔꯤ ꯃꯈꯩ ꯑꯋꯥꯕꯁꯦ ꯀꯣꯛꯂꯔꯣꯏ." ꯑꯁꯨꯝꯅ ꯍꯥꯏꯔꯒ ꯆꯥꯟꯗꯅꯤ ꯂꯤꯟ ꯑꯣꯜꯂꯝꯃꯤ ꯑꯗꯨꯒ ꯀꯟꯍꯩꯌꯥ ꯍꯣꯏꯗ ꯂꯥꯛꯂꯝꯃꯤ꯫ ꯃꯇꯝꯗꯨ ꯀꯟꯍꯩꯌꯥꯗꯨ ꯁꯪꯒꯣꯝ ꯕꯥꯇꯤꯟ ꯑꯃ ꯁꯨꯝꯕ ꯂꯣꯏꯔꯒ ꯑꯇꯣꯞꯄ ꯁꯟꯁꯤꯡ ꯁꯨꯝꯅꯕꯒꯤꯗꯃꯛ ꯏꯃꯨꯡꯗ ꯄꯥꯇ꯭ꯔ ꯂꯧꯊꯣꯛꯄ ꯆꯪꯈꯤꯔꯝꯃꯤ꯫ ꯀꯟꯍꯩꯌꯥꯒꯤ ꯕꯥꯇꯤꯟ ꯊꯟꯅ ꯌꯥꯎꯔꯤꯕ ꯁꯪꯒꯣꯝꯁꯤꯡꯗꯨ ꯁꯔꯨꯛ ꯑꯌꯥꯝꯕꯗꯤ ꯆꯥꯟꯗꯅꯤꯅ ꯂꯣꯏꯅꯃꯛ ꯊꯛꯊꯣꯛꯂꯝꯃꯤ ꯑꯗꯨꯒ ꯃꯌꯨꯝꯗ ꯇꯨꯃꯤꯟꯅ ꯍꯜꯂꯛꯂꯝꯃꯤ꯫ ꯀꯟꯍꯩꯌꯥꯗꯨ ꯏꯃꯨꯡꯗꯒꯤ ꯄꯥꯇ꯭ꯔ ꯂꯧꯊꯣꯛꯂꯒ ꯊꯣꯔꯛꯄ ꯃꯇꯝꯗꯗꯤ ꯎꯔꯦ꯫ ꯃꯍꯥꯛꯀꯤ ꯁꯪꯒꯣꯝ ꯕꯥꯇꯤꯟꯗ ꯁꯪꯒꯣꯝ ꯈꯔꯇꯃꯛ ꯌꯥꯎꯔꯝꯕꯗꯨ ꯎꯕꯗ ꯃꯍꯥꯛ ꯃꯀꯣꯛ ꯄꯥꯏꯔꯒ ꯐꯝꯊꯔꯝꯃꯤ꯫ "ꯑꯩꯒꯤ ꯁꯪꯒꯣꯝ ꯃꯌꯥꯝꯗꯨꯗꯤ ꯀꯗꯥꯏꯗ ꯆꯠꯈ꯭ꯔꯕ? ꯑꯁꯨꯛ ꯊꯨꯅ ꯍꯨꯔꯥꯟꯕ ꯆꯪꯂꯤꯕꯁꯤꯕꯨ ꯀꯅꯥꯅꯣꯅꯦ? ꯑꯩꯗꯤ ꯀꯝꯗꯧꯅ ꯌꯨꯝꯊꯣꯡ ꯈꯨꯗꯤꯡ ꯁꯪꯒꯣꯝ ꯌꯦꯡꯕ ꯆꯠꯂꯨꯅꯤ?" ꯁꯣꯝꯗꯅ ꯀꯝꯗꯧꯔꯤ? ꯔꯥꯃꯣ ꯑꯃꯁꯨꯡ ꯁꯥꯟꯇꯤ ꯃꯌꯨꯝ ꯌꯧꯔꯛꯄ ꯃꯇꯝꯗ ꯃꯆꯥꯅꯨꯄꯤ ꯎꯗꯕꯗꯨꯗ ꯌꯥꯝꯅ ꯅꯨꯡꯁꯥ ꯊꯤꯅ ꯀꯣꯏꯊꯤ ꯊꯤꯔꯝꯃꯤ꯫ ꯃꯃꯥꯅ ꯀꯣꯏꯀꯧ ꯀꯧꯔꯒ ꯊꯤꯔꯛꯄꯗꯨꯗ ꯆꯥꯟꯗꯅꯤ ꯌꯨꯝꯒꯤ ꯑꯍꯣꯕ ꯃꯈꯨꯜꯗꯒꯤ ꯂꯤꯟ ꯑꯣꯜꯂꯒ ꯆꯪꯂꯛꯄꯗꯨ ꯃꯃꯥꯅ ꯎꯍꯧꯔꯝꯃꯤ꯫ ꯃꯃꯥꯗꯣ ꯌꯥꯝꯅ ꯀꯤꯅ ꯈꯪꯄ꯭ꯔꯦꯛ ꯈꯪꯅ ꯀꯟꯅ ꯂꯥꯎꯏ꯫ ꯃꯍꯥꯛꯅ ꯂꯥꯎꯕꯗꯨ ꯇꯥꯕꯗꯒꯤ ꯔꯥꯃꯣꯁꯨ ꯆꯦꯟꯁꯤꯜꯂꯛꯂꯝꯃꯤ꯫ ꯃꯤꯠꯀꯨꯞꯇꯨꯗ ꯆꯥꯟꯗꯅꯤ ꯃꯤ ꯑꯣꯟꯊꯣꯛꯈ꯭ꯔꯦ꯫ ꯃꯃꯥ ꯃꯄꯥꯒꯤ ꯃꯇꯧꯗꯨꯗ ꯆꯥꯟꯗꯅꯤ ꯀꯞꯂꯒ ꯍꯥꯏꯔꯛꯈꯤ, "ꯏꯃꯥ ꯄꯥꯕꯨꯡ, ꯄꯥꯈꯠꯄꯤꯒꯅꯨ. ꯑꯩ ꯇꯥꯏꯕꯪ ꯃꯤ ꯀꯅꯥꯗ ꯑꯃꯥꯡꯕ ꯇꯧꯔꯣꯏꯌꯦ. ꯑꯩꯒꯤ ꯃꯄꯣꯛꯁꯦ ꯂꯤꯟꯁꯨ ꯃꯤꯁꯨ ꯑꯣꯟꯕ ꯉꯝꯕ ꯏꯁꯥꯙꯥꯔꯤ ꯅꯥꯒꯤꯟꯒꯤ ꯃꯄꯣꯛꯅꯤ. ꯃꯁꯦ ꯑꯩꯅ ꯑꯣꯏꯅꯤꯡꯗꯨꯅ ꯑꯣꯏꯕ ꯅꯠꯇꯦ. ꯏꯃꯥ ꯏꯄꯥꯅ ꯑꯩꯕꯨ ꯑꯗꯨꯝꯅ ꯑꯀꯤꯕ ꯄꯣꯛꯂꯒꯗꯤ ꯑꯩ ꯏꯁꯥ ꯏꯇꯣꯝꯇ ꯊꯋꯥꯏ ꯊꯥꯗꯣꯛꯄꯁꯨ ꯉꯝꯅꯤ." ꯃꯆꯥꯒꯤ ꯋꯥꯍꯩ ꯇꯥꯔꯨꯕꯗ ꯁꯥꯟꯇꯤꯅ ꯍꯥꯏꯔꯛꯈꯤ, "ꯅꯠꯇꯦ, ꯏꯃꯥꯒꯤ ꯏꯕꯦꯝꯃ, ꯏꯁꯥꯅ ꯑꯗꯨꯝꯅ ꯁꯤꯕ ꯌꯥꯔꯣꯏ. ꯏꯁꯥꯗꯤ ꯏꯃꯥꯒꯤ ꯐꯤꯖꯤꯒꯤ ꯂꯟꯅꯤ. ꯂꯤꯟꯕꯨ ꯑꯣꯏꯔꯣ ꯃꯤꯕꯨ ꯑꯣꯏꯔꯣ, ꯑꯗꯨꯕꯨ ꯄꯨꯝꯅꯃꯛꯁꯦ ꯈꯨꯡꯒꯪꯒꯤ ꯃꯤꯁꯤꯡꯅ ꯈꯪꯂꯛꯄ ꯊꯣꯛꯂꯕꯗꯤ ꯑꯩꯈꯣꯏ ꯀꯔꯝ ꯇꯧꯅꯤ? ꯏꯃꯥ, ꯀꯔꯤꯁꯨ ꯇꯧꯔꯣꯏꯌꯦ. ꯑꯩꯒꯤ ꯑꯔꯣꯟꯕꯁꯦ ꯀꯅꯥꯒꯤ ꯃꯐꯝꯗ ꯍꯥꯏꯗꯣꯛꯄꯤꯒꯅꯨ. ꯑꯩ ꯉꯁꯤꯗꯒꯤꯗꯤ ꯌꯨꯝꯗꯒꯤ ꯃꯄꯥꯟꯗ ꯂꯤꯜ ꯑꯣꯜꯂꯒ ꯈꯛ ꯆꯠꯂꯔꯣꯏ. ꯑꯩꯅ ꯋꯥꯁꯛꯂꯤꯕꯁꯤꯅꯤ." ꯑꯁꯨꯝꯅ ꯃꯈꯣꯏ ꯑꯍꯨꯝ ꯀꯞꯃꯤꯟꯅꯔꯝꯃꯤ꯫ ꯑꯁꯨꯝꯅ ꯅꯨꯃꯤꯠꯇꯨ ꯍꯧꯈꯤ꯫ ꯃꯊꯪꯒꯤ ꯅꯨꯃꯤꯠꯇ ꯔꯥꯃꯣ ꯑꯃꯁꯨꯡ ꯁꯥꯟꯇꯤ ꯃꯊ꯭ꯋꯥꯏ ꯋꯥꯅ ꯒꯪꯒꯥ ꯇꯨꯔꯦꯜꯒꯤ ꯇꯣꯔꯕꯥꯟꯗ ꯂꯩꯔꯤꯕ ꯁꯥꯙꯨ ꯕꯥꯕꯥꯒꯤ ꯃꯅꯥꯛꯇ ꯂꯥꯛꯂꯝꯃꯤ ꯑꯗꯨꯒ ꯊꯣꯛꯂꯤꯕ ꯊꯧꯗꯣꯛꯁꯤꯡꯗꯨ ꯀꯞꯂꯒ ꯇꯝꯖꯔꯝꯃꯤ꯫ ꯁꯥꯙꯨ ꯕꯥꯕꯥꯗꯨ ꯃꯃꯤꯠ ꯎꯏꯁꯤꯜꯂꯝꯃꯤ꯫ ꯙ꯭ꯌꯥꯟ ꯇꯧꯔꯒ ꯌꯦꯡꯕꯗ ꯈꯪꯂꯦ꯫ ꯃꯔꯝ ꯑꯗꯨꯅ ꯇꯞꯅ ꯍꯥꯏꯔꯝꯃꯤ, "ꯁꯥ ꯃꯁꯤ ꯄꯨꯝꯅꯃꯛꯁꯦ ꯅꯈꯣꯏꯅ ꯅꯆꯥ ꯙꯔꯥ ꯅꯤꯖꯕ ꯅꯨꯃꯤꯠꯇꯨꯗ
ꯑꯩꯅ ꯄꯤꯈꯤꯕ ꯁꯪꯒꯣꯝꯗꯨꯗ ꯌꯥꯏ ꯄꯨꯕ ꯂꯤꯟ ꯑꯃꯈꯛꯅ ꯁꯪꯒꯣꯝꯗꯣ ꯊꯛꯈꯤꯕꯗꯒꯤ ꯃꯍꯥꯛꯀꯤ ꯃꯇꯤꯛ ꯃꯌꯥꯏꯗꯣ ꯁꯪꯒꯣꯝꯗꯨꯗ ꯌꯥꯎꯈꯤꯕꯅꯅꯤ꯫ ꯑꯗꯨꯕꯨ ꯋꯥꯒꯅꯨ, ꯆꯥꯟꯗꯅꯤꯗ ꯌꯥꯎꯔꯤꯕꯁꯦ ꯐꯠꯇꯕ ꯃꯇꯤꯛ ꯃꯌꯥꯏ ꯑꯃꯠꯇ ꯌꯥꯎꯗꯦ꯫ ꯃꯍꯥꯛꯇꯤ ꯇꯥꯏꯕꯪ ꯃꯤꯑꯣꯏꯕꯒꯤ ꯑꯐꯕ ꯇꯧꯅꯕꯒꯤꯗꯃꯛ ꯃꯄꯨ ꯃꯍꯥꯛꯅ ꯊꯥꯔꯛꯄꯅꯤ꯫ ꯍꯧꯖꯤꯛꯇꯤ ꯅꯌꯨꯝꯗ ꯍꯜꯂꯣ, ꯑꯩꯒꯤ ꯄꯥꯝꯕꯩ ꯂꯩꯇ꯭ꯔꯦ꯫ ꯃꯍꯥꯛꯄꯨ ꯃꯍꯧꯁꯥꯒꯨꯝꯅ ꯂꯨꯅ ꯇꯧꯕꯤꯌꯨ꯫ ꯑꯁꯨꯝꯅ ꯔꯥꯃꯣ ꯑꯃꯁꯨꯡ ꯁꯥꯟꯇꯤ ꯃꯌꯨꯝꯗ ꯑꯃꯨꯛ ꯍꯜꯂꯛꯂꯝꯃꯤ꯫ ꯃꯈꯣꯏꯅ ꯃꯌꯨꯝ ꯌꯧꯔꯛꯄ ꯃꯇꯝꯗ ꯅꯤꯡꯊꯧꯒꯤ ꯃꯤꯁꯤꯡ ꯊꯥꯔꯛꯂꯒ ꯆꯥꯟꯗꯅꯤꯕꯨ ꯃꯃꯧ ꯑꯣꯏꯖꯒꯦ ꯍꯥꯏꯔꯝꯃꯤ꯫ ꯑꯍꯜ ꯑꯣꯏꯔꯕ ꯃꯇꯩ ꯃꯅꯥꯎꯗꯨ ꯑꯋꯥꯕꯒ ꯅꯨꯡꯉꯥꯏꯕꯒ ꯄꯨꯂꯞ ꯄꯨꯟꯈ꯭ꯔꯦ꯫ ꯀꯔꯤ ꯍꯥꯏꯒꯗꯕꯅꯣ ꯍꯥꯏꯐꯝ ꯈꯪꯂꯝꯗꯦ꯫ ꯇꯧꯕꯇꯕꯨ ꯆꯥꯟꯗꯅꯤ ꯃꯁꯥꯅ luhongbadu yare haibadagi afaba numit thaban yenglaga komol amasung Chandani leibak pungjaw thinna luhonglammi. Luhongbagi ahingdu komol na mahaki kada Chandani bu ngairammi. Adubu Chandani di luhongba hek loibaga adumak thiba khangkhidre. Oirakliba matawsida komol na manai masel thadoklaga Chandani bu koithi thirammi. Tasengbamakti Chandani na ihan hanbo oina mapuroibagi tumpham kada changlakpani. Matamduda sangom yauba patra ani khak thengnarami. Sangom uba yadaba mahaki matongni. Khudakta mahak lin olaga sangom du thaktoklami. Mapuroiba na changlakpa matamda mahak mi onba nanghodabadagi phamungi kangkha makhada lotlaga laikhibani. Ngaihak thiba yaba thiraba kanda komol mahaki kada mathwai wana amuk changlaklammi. Hariba matamsida Chandani du mi olaga amuk thoraklammi. Aduga kaurakhi. Masai bungo, ai sida lotpani. Kari tawbagi koirang langduna thiribano. Asumna hairakhi aduga amuk noklammi. Magi matawtuda komolsu noklaga khummi. Is, aigi nungsibi. Nahaksi phagi tawba yamna hai. Ngasaina kekulotpa sanasi hairamlabadi aina nangbu soidana phanglamgadabani. Asumna makhoini punna nokminnai. Ngaihak leiragadi Chandani na amuk hairammi. Masai bungo, aidi thainadagi kekulotpi sanabase yamna pami. Mathangdadi ai mangkhabadi aigi mingse ahumlaktang kawbirao. Khudakta ai namangda thorakani. Komol na khummi. Oh, adugumba ma leibra. Phare phare, hayengkhaidi kawroklage. Numittu Chandani mapuroibana mahaki aronba saktamdu khangkhigadra haina wajakhibani. Adubu masagi loksingna nanthokhi. Nongmadi komoldu sa tanba chatlammi. Yamna laibak thibadi mahakna saji amakhak phanaba hotnabada umangi mayai kallaba lin amakhakna sikpadagi asibagum wakhal taramde. Mahaka satminaba manai singna komolgi asiba haksangdu puraga konungda laklammi. Komolbu ubada konungi miyam pumnamak thamoi kaina kapnarammi. Leibaki akhang ahi maiba panji kaya marum kauraga laikatnarammi. Adubu pumnamak aremba takhi. Mapuroibana thawai yaudana taraga leibadu uba matamda Chandani kapasu kapte mamit kuptana asaba mitamgumna munna yenglaga lei. Hariba pausi leibak sinba thungna khudakta sandokhi. Masidagidi konung tamna Ramo amasung Santisu laklammi. Masagi asiba haksang ubaduda leibak ningthaw amadi leimarembi leimaida ona thoina masabu kauraga kaplingai matamduda Ramodu yoksilaklammi. Aduga hairakhi. Mayam pumnamak aigi wase tabiyu. Masai bungose tasengna siba natte. Lengi hugi maisakni. Sidagi thengthakhiba taragadi mahak kanba ngamloi. Adubu aina haijaningbadi iningthaw aigi isa ibema Chandani asamba nupi natte. Isadhari haiba lengi sayon puba ngambini. Karigumba mahakna maza ibungogi masada yauriba husingdo singthoklabadi maza ibungose kanba ngamni. Ramogi wasida tiliba miyamdu wa langnarammi. Kharana hai is kizareda len onba ngambi nupi. Kharana amuk harammi. Ramona haribasibu sumbra yengsi. Mayamdugi marakta ningthawna amuk hairakhi. Leibak miyam pumnamak tapthabikho. Oiningbo oishanu. Aigi sanupagi thawai kandaba yade.
ꯃꯁꯤꯗꯒꯤꯗꯤ ꯔꯥꯃꯣꯅ ꯍꯥꯏꯖꯕꯒꯤ ꯃꯇꯨꯡ ꯏꯟꯅ ꯃꯆꯥꯅꯨꯄꯤꯒꯤ ꯃꯃꯥꯡꯗ ꯁꯪꯒꯣꯝ ꯄꯤꯛ ꯊꯟꯅ ꯌꯥꯎꯕ ꯄꯥꯇ꯭ꯔ ꯑꯃꯈꯛ ꯊꯝꯂꯝꯃꯤ ꯑꯗꯨꯒ ꯍꯥꯏꯔꯛꯈꯤ, ꯏꯄꯥꯒꯤ ꯏꯕꯦꯝꯃ, ꯉꯁꯤ ꯋꯥꯁꯛ ꯀꯥꯏꯔꯕꯁꯨ ꯀꯥꯏꯔꯒꯦ. ꯏꯁꯥꯅ ꯏꯁꯥꯗꯔꯤ ꯑꯣꯜꯂꯒ ꯁꯪꯒꯣꯝꯁꯦ ꯊꯛꯂꯒ ꯃꯖꯥ ꯏꯕꯨꯡꯉꯣꯒꯤ ꯃꯁꯥꯗ ꯌꯥꯎꯔꯤꯕ ꯍꯨꯁꯤꯡꯁꯦ ꯑꯃꯨꯛꯇꯪ ꯆꯤꯡꯊꯣꯛꯎ. ꯃꯍꯥꯛꯀꯤ ꯃꯊ꯭ꯋꯥꯏ ꯑꯃꯨꯛꯇꯪ ꯀꯟꯕꯤꯌꯨ. ꯃꯄꯥꯕꯨꯡꯒꯤ ꯋꯥꯍꯩ ꯇꯥꯕꯗ ꯆꯥꯟꯗꯅꯤ ꯁꯪꯒꯣꯝꯗꯨ ꯊꯛꯂꯝꯃꯤ. ꯉꯥꯏꯍꯥꯛꯇꯪꯗ ꯑꯆꯧꯕ ꯂꯤꯟ ꯑꯃꯈꯛ ꯑꯣꯟꯊꯣꯔꯛꯂꯝꯃꯤ. ꯏꯀꯣꯏ ꯀꯣꯏꯅ ꯀꯨꯝꯍꯩ ꯌꯦꯡꯅꯔꯝꯕ ꯃꯤꯌꯥꯝ ꯄꯨꯝꯅꯃꯛ ꯂꯤꯟꯗꯨꯕꯨ ꯀꯤꯕꯗꯒꯤ ꯃꯇꯨꯡꯂꯣꯝꯗ ꯈꯣꯡꯐꯝ ꯍꯟꯗꯣꯛꯂꯝꯃꯤ. ꯑꯆꯧꯕ ꯂꯤꯟꯗꯨꯅ ꯌꯥꯝꯅ ꯊꯨꯅ ꯀꯣꯃꯣꯜꯒꯤ ꯃꯁꯥꯗ ꯌꯥꯎꯔꯝꯕ ꯍꯨ ꯃꯈꯩꯗꯨ ꯆꯤꯡꯊꯣꯛꯂꯝꯃꯤ. ꯑꯗꯨꯒ ꯍꯥꯟꯅꯒꯤ ꯅꯨꯄꯤꯒꯤ ꯁꯛꯇꯝꯗ ꯑꯃꯨꯛ ꯑꯣꯜꯂꯛꯈꯤ. ꯃꯤꯠꯀꯨꯞ ꯈꯔꯒꯤ ꯃꯇꯨꯡꯗ ꯀꯣꯃꯣꯜ ꯇꯨꯝꯂꯨꯕ ꯃꯤ ꯑꯃꯒꯨꯝ ꯐꯨꯛ ꯍꯧꯒꯠꯂꯝꯃꯤ. ꯑꯗꯨꯒ ꯃꯍꯥꯛ ꯀꯔꯝꯅ ꯀꯣꯅꯨꯡ ꯌꯧꯔꯛꯈꯤꯕꯅꯣ ꯍꯥꯏꯅ ꯍꯪꯂꯝꯃꯤ. ꯃꯇꯥꯡꯁꯤꯗ ꯆꯥꯟꯗꯅꯤ ꯃꯃꯤꯠꯇꯒꯤ ꯃꯄꯤ ꯂꯦꯞꯄ ꯂꯩꯇꯅ ꯆꯤꯟꯊꯔꯛꯂꯝꯃꯤ. ꯑꯗꯨꯒ ꯍꯥꯏꯔꯛꯈꯤ, ꯂꯩꯕꯥꯛ ꯃꯤꯌꯥꯝ ꯄꯨꯝꯅꯃꯛ ꯋꯥꯊꯣꯛ ꯑꯣꯏꯔꯒꯗꯕꯤ ꯑꯩꯒꯤ ꯃꯄꯣꯛꯁꯦ ꯀꯌꯥꯗ ꯇꯣꯟꯈ꯭ꯔꯕꯅꯣ? ꯍꯧꯖꯤꯛꯇꯤ ꯑꯩꯒꯤ ꯑꯁꯦꯡꯕ ꯁꯛꯇꯝ ꯃꯤꯌꯥꯝꯅ ꯈꯪꯅꯔꯕꯅꯤꯅ ꯑꯩꯕꯨ ꯑꯀꯤꯕ ꯍꯪꯒꯣꯏꯕ ꯄꯣꯛꯂꯒꯅꯤꯗꯣ. ꯃꯔꯝ ꯑꯁꯤꯅ ꯑꯩ ꯉꯁꯤꯗꯒꯤ ꯅꯈꯣꯏ ꯄꯨꯝꯕꯅ ꯑꯃꯨꯛ ꯍꯟꯅ ꯎꯔꯣꯏꯗꯕ ꯃꯐꯝꯗ ꯆꯠꯈ꯭ꯔꯒꯦ. ꯑꯁꯨꯝꯅ ꯆꯥꯟꯗꯅꯤ ꯆꯠꯅꯕꯒꯤꯗꯃꯛ ꯈꯣꯡ ꯊꯥꯡꯗꯣꯔꯛꯄ ꯃꯇꯝꯗ ꯃꯖꯥ ꯏꯕꯨꯡꯉꯣ ꯀꯣꯃꯣꯜꯅ ꯆꯥꯟꯗꯅꯤꯒꯤ ꯃꯈꯨꯠ ꯄꯥꯏꯔꯒ ꯍꯥꯏꯔꯛꯈꯤ, ꯑꯩꯒꯤ ꯅꯨꯡꯁꯤꯕꯤ ꯆꯥꯟꯗꯅꯤ, ꯅꯍꯥꯛ ꯑꯣꯏꯅꯤꯡꯕ ꯁꯛꯂꯣꯟ ꯑꯣꯏꯁꯅꯨ. ꯅꯍꯥꯛ ꯑꯩꯕꯨ ꯊꯥꯗꯣꯛꯂꯒ ꯆꯠꯈꯤꯕ ꯌꯥꯔꯣꯏ. ꯀꯔꯤꯒꯨꯝꯕ ꯅꯍꯥꯛꯅ ꯀꯣꯅꯨꯡ ꯊꯥꯗꯣꯛꯂꯕꯗꯤ ꯑꯩꯁꯨ ꯍꯧꯖꯤꯛꯃꯛ ꯀꯣꯅꯨꯡ ꯊꯥꯗꯣꯛꯀꯅꯤ. ꯃꯈꯣꯏ ꯑꯅꯤꯒꯤ ꯋꯥꯁꯤ ꯇꯥꯔꯨꯔꯒ ꯃꯤꯌꯥꯝꯅ ꯂꯥꯎꯅꯔꯝꯃꯤ. ꯃꯖꯥ ꯏꯕꯦꯝꯃꯗꯤ ꯑꯊꯣꯏꯕꯤꯅꯤ. ꯃꯤꯒꯤ ꯊꯋꯥꯏꯕꯨꯁꯨ ꯀꯟꯕ ꯉꯝꯕꯤꯅꯤ. ꯅꯍꯥꯛ ꯀꯣꯅꯨꯡ ꯊꯥꯗꯣꯛꯂꯒ ꯆꯠꯄꯤꯈꯤꯅꯨ. ꯑꯁꯨꯝ ꯍꯥꯏꯅ ꯃꯌꯥꯝꯗꯨ ꯂꯥꯎꯅꯔꯛꯈꯤ. ꯃꯇꯧ ꯑꯁꯨꯝ ꯇꯧꯅ ꯆꯥꯟꯗꯅꯤꯒꯤ ꯅꯨꯡꯁꯤꯕ ꯃꯇꯧꯅ ꯃꯤꯌꯥꯝ ꯄꯨꯝꯕꯅ ꯆꯥꯟꯗꯅꯤꯕꯨ ꯈꯥꯝꯂꯝꯃꯤ. ꯑꯁꯨꯝꯅ ꯏꯁꯥꯙꯥꯔꯤꯒꯤ ꯃꯄꯣꯛꯇ ꯄꯣꯛꯂꯕꯤ ꯆꯥꯟꯗꯅꯤ ꯃꯤꯌꯥꯝꯅ ꯌꯥꯕꯤ, ꯈ꯭ꯋꯥꯏꯗꯒꯤ ꯃꯕꯨꯛ ꯃꯄꯥꯎ ꯐꯕꯤ ꯂꯩꯃꯔꯦꯝꯕꯤ ꯑꯣꯏꯔꯒ ꯅꯨꯡꯉꯥꯏ ꯌꯥꯏꯐꯅ ꯄꯥꯟꯈꯤ꯫